Good morning. ꯉꯁꯤꯒꯤ ꯀꯥꯔꯠꯀꯤ ꯃꯦꯁꯦꯖ ꯌꯦꯡꯃꯤꯟꯅꯔꯁꯤ꯫ ꯉꯁꯤ ꯂꯩꯕꯥꯛꯄꯣꯛꯄ ꯅꯨꯃꯤꯠꯀꯣ꯫ ꯂꯩꯕꯥꯛꯄꯣꯛꯄ ꯅꯨꯃꯤꯠꯁꯦ ꯑꯩꯈꯣꯏꯒꯤ ꯅꯝꯕꯔꯗ ꯍꯥꯏꯔꯒꯅ ꯅꯝꯕꯔ 69 ꯂꯩꯔꯦ, ꯑꯗꯨꯒ ꯀꯂꯔꯗꯅ ꯔꯦꯗ ꯀꯂꯔꯒꯨꯝꯕ ꯀꯩꯒꯨꯝꯕ ꯁꯤꯖꯤꯟꯅꯕꯤꯕ ꯌꯥꯏ꯫ ꯑꯗꯣ ꯀꯥꯔꯠ ꯑꯍꯨꯝ ꯈꯛꯇꯪ ꯂꯧꯊꯣꯛꯆꯔꯛꯀꯦꯀꯣ꯫ ꯀꯥꯔꯠ ꯑꯍꯨꯝꯁꯦ ꯂꯧꯊꯣꯛꯑ ꯃꯇꯨꯡꯗ ꯀꯥꯔꯠ ꯑꯃ ꯆꯨꯁ ꯇꯧꯕꯤꯔꯁꯦ꯫ ꯀꯥꯔꯠ ꯅꯝꯕꯔ 1 ꯈꯟꯁꯤꯔꯥ, 2 ꯈꯟꯁꯤꯔꯥ, ꯅꯠꯇ꯭ꯔꯒ 3 ꯈꯟꯁꯤꯔꯥ ꯍꯥꯏꯕꯗꯣ꯫ ꯑꯗꯨꯒꯤ ꯃꯇꯨꯡꯗ ꯑꯩ ꯇꯥꯏꯃꯤꯡ ꯑꯐꯕꯁꯨ ꯍꯥꯏꯖꯔꯛꯑꯒꯦꯀꯣ꯫ ꯉꯁꯤꯒꯤ ꯑꯣꯏꯅ ꯇꯥꯏꯃꯤꯡ ꯑꯐꯕꯁꯦ ꯀꯩ ꯀꯩ ꯂꯩꯒꯦ ꯍꯥꯏꯕꯗꯣ꯫ ꯀꯣꯜ ꯂꯣꯏꯅ ꯔꯤꯁꯤꯞ ꯇꯧꯕ ꯉꯝꯗꯦꯀꯣ, ꯃꯃꯥꯡꯗꯁꯨ ꯑꯩ ꯍꯥꯏꯖꯈ꯭ꯔꯦꯀꯣ꯫ ꯑꯗꯨꯗꯨꯅ ꯃꯦꯁꯦꯖꯀꯨꯝꯕ ꯑꯃꯨꯛꯇꯪ ꯗ꯭ꯔꯣꯞ ꯇꯧꯕꯤꯔꯝꯃꯣ꯫ ꯃꯦꯁꯦꯖꯇꯁꯨ ꯍꯟꯗꯛꯇꯤ ꯈꯤꯇꯪ ꯆꯤꯟꯗꯅ ꯍꯥꯏꯗꯤ ꯍꯜꯍꯧꯗꯕꯁꯨ ꯌꯥꯎꯋꯦ꯫ ꯑꯗꯣ ꯍꯧꯖꯤꯛꯄꯨꯗꯤ ꯍꯟꯕꯕꯨꯗꯤ ꯍꯜꯂꯛꯑꯒꯦꯀꯣ꯫ ꯑꯗꯣ ꯉꯁꯥꯏꯒꯤ ꯀꯣꯂꯤꯡ ꯂꯥꯛꯄ ꯃꯇꯝꯗ ꯄꯨꯡ 5ꯗ, 5:30, 6 ꯁ꯭ꯋꯥꯏꯗ ꯂꯥꯛꯄ ꯌꯥꯎꯋꯦꯀꯣ꯫ ꯑꯗꯣ 5, 5:30, 6 ꯍꯥꯏꯁꯦ ꯑꯩꯈꯣꯏꯗꯤ ꯊꯕꯛ ꯇꯧꯕ ꯃꯇꯝ ꯍꯥꯏꯕ ꯑꯃꯁꯨ ꯂꯩꯕꯅꯤꯅ, ꯌꯨꯝꯒꯤ ꯑꯗꯨꯀꯥꯟꯗꯨꯗ ꯐꯣꯟ ꯔꯤꯁꯤꯞ ꯇꯧ ꯂꯩꯕꯗꯨꯗꯤ ꯌꯥꯗꯕꯅꯤꯅ, ꯍꯥꯏꯗꯤ ꯀꯩꯅꯣꯝꯃ ꯍꯥꯏꯗꯤ ꯍꯪꯅꯤꯡꯉꯤꯕ ꯀꯣꯏꯁꯟꯗꯣ ꯃꯦꯁꯦꯖ ꯑꯣꯏꯅ ꯗ꯭ꯔꯣꯞ ꯇꯧꯕꯤꯔꯝꯕ ꯇꯥꯔꯒꯗꯤ ꯍꯣꯔꯦꯟ ꯑꯩꯅ ꯀꯩꯅꯣ ꯇꯧꯔꯛꯄ ꯃꯇꯝꯗ ꯍꯜꯂꯛꯄ ꯌꯥꯅꯕꯒꯤꯗꯃꯛꯇꯀꯣ꯫ ꯑꯗꯣ ꯁꯤꯗ ꯂꯩꯔꯦ ꯑꯩꯈꯣꯏꯒꯤ ꯀꯥꯔꯠ ꯑꯍꯨꯝꯁꯦꯀꯣ꯫ ꯀꯥꯔꯠ ꯑꯍꯨꯝꯁꯤꯒꯤ ꯑꯦꯅꯔꯖꯤ ꯀꯩ ꯂꯥꯛꯀꯦ ꯍꯥꯏꯕꯗꯨ ꯌꯦꯡꯉꯁꯦꯀꯣ꯫ ꯀꯥꯔꯠ ꯅꯝꯕꯔ 1, 2, 3 ꯀꯣ꯫ ꯑꯍꯥꯟꯕ ꯆꯨꯁ ꯇꯧꯕ ꯌꯦꯡꯉꯁꯦꯀꯣ꯫ ꯐꯥꯔꯁ ꯀꯥꯔꯠ ꯀꯣ꯫ ꯐꯥꯔꯁ ꯀꯥꯔꯠꯁꯦ ꯆꯦꯔꯤꯌꯠ ꯂꯥꯛꯑꯦꯀꯣ꯫ ꯆꯦꯔꯤꯌꯠꯁꯤꯗ ꯍꯥꯏꯗꯤ ꯊꯕꯛꯁꯦꯀꯣ, ꯀꯣꯟꯐꯤꯗꯦꯟꯠ ꯂꯩꯌꯨ꯫ ꯉꯁꯤ ꯀꯩꯅꯣꯝ ꯆꯠꯇꯣꯏꯅꯦ ꯍꯥꯏꯔꯒꯗꯤ ꯀꯣꯟꯐꯤꯗꯦꯟꯠ ꯂꯩꯌꯨ꯫ ꯑꯩꯒꯤ ꯑꯣꯏꯅꯀꯣ, ꯊꯕꯛꯁꯦ ꯌꯥꯝ ꯂꯥꯏꯅꯗꯤ ꯐꯪꯕ ꯑꯣꯏꯗꯕꯗꯣ ꯇꯥꯔꯒꯁꯨ ꯐꯪꯗꯤ ꯑꯗꯨꯝ ꯐꯪꯒꯅꯤꯕ ꯁꯣꯏꯗꯅ꯫ ꯍꯥꯏꯗꯤ ꯐꯣꯀꯁ ꯊꯝꯃꯣ, ꯍꯥꯏꯗꯤ ꯀꯣꯟꯐꯤꯗꯦꯟꯠ ꯂꯩꯌꯨ, ꯑꯩ ꯁꯛꯁꯦꯁꯐꯨꯜ ꯑꯣꯏꯒꯅꯤꯀꯣ꯫ ꯅꯝꯕꯔ 2 ꯀꯣ, ꯅꯝꯕꯔ 2ꯁꯤꯅ ꯉꯁꯤꯁꯦ ꯍꯥꯏꯗꯤ ꯑꯩꯉꯣꯟꯗ ꯀꯩꯅꯣꯅꯤ, ꯀꯥꯟꯅꯕꯅꯤ ꯈꯪꯗꯦ, ꯑꯃꯅꯤ ꯈꯪꯗꯦ, ꯊꯕꯛ ꯏꯪꯈꯥꯡꯗꯒꯁꯨ ꯑꯅꯤ ꯑꯍꯨꯝ ꯊꯣꯛꯅꯒ ꯂꯥꯛꯄꯗꯣ, ꯑꯅꯤ ꯑꯍꯨꯝ ꯊꯣꯛ ꯂꯥꯛꯄꯗꯣ ꯀꯟꯐ꯭ꯌꯨꯁ ꯆꯠꯀꯅꯨ꯫ ꯑꯩꯅ ꯈ꯭ꯋꯥꯏꯗꯒꯤ ꯄꯥꯝꯃꯦ, ꯑꯩꯅ ꯁꯤꯃ ꯐꯔꯅꯤ ꯍꯥꯏꯕ ꯊꯕꯛꯇꯣ ꯑꯗꯨ ꯇꯧꯕꯤꯌꯨꯀꯣ꯫ ꯅꯝꯕꯔ 3 ꯀꯣ, ꯅꯝꯕꯔ 3ꯁꯤꯅꯀꯣ, ꯈꯤꯇꯪ ꯃꯤꯅ ꯉꯥꯡꯕꯗ ꯆꯠꯇꯕ ꯉꯁꯤꯁꯤꯅ ꯍꯥꯏꯇꯥꯔꯦꯀꯣ, ꯃꯤꯅ ꯉꯥꯡꯕꯗ ꯆꯠꯇꯕ, ꯌꯦꯛꯅꯕꯒꯨꯝꯕ ꯀꯩꯒꯨꯝꯕ ꯍꯥꯏꯇꯥꯔꯦꯀꯣ, ꯑꯗꯨꯝ ꯈꯔ ꯑꯗꯨꯝ ꯂꯩꯕ ꯑꯣꯏꯅ ꯑꯣꯏꯕꯗꯣ ꯍꯥꯏꯇꯥꯔꯦꯀꯣ꯫ ꯑꯗꯨꯒ ꯁꯤꯗ ꯀꯩꯝꯇ ꯀꯩꯅꯣ ꯇꯧꯔꯣꯏꯀꯣ, ꯍꯥꯏꯗꯤ ꯃꯤ ꯊꯥꯖꯒꯅꯨ꯫ ꯉꯁꯤꯒꯤ ꯑꯣꯏꯅ ꯍꯥꯏꯔꯒꯗꯤ ꯃꯤ ꯄꯩꯁꯥ ꯄꯤꯌꯣꯒ ꯍꯥꯏꯔꯛꯄ ꯃꯇꯝꯗ ꯄꯤꯔꯨꯅꯨ ꯉꯁꯤꯒꯤ ꯑꯣꯏꯅꯀꯣ꯫ ꯍꯥꯏꯗꯤ ꯑꯩꯉꯣꯟꯗꯒꯤ ꯉꯥꯛꯇꯪꯒꯤ ꯂꯧꯈꯤꯕ ꯈꯣꯠꯈꯤꯕ ꯑꯣꯏꯅ ꯇꯧꯔꯒ ꯑꯗꯨꯃꯥꯏꯅ ꯑꯣꯏꯅ ꯇꯧꯋꯦꯀꯣ꯫ ꯍꯥꯏꯗꯤ ꯑꯗꯨꯃꯥꯏꯅ ꯃꯤꯅ, ꯑꯩꯅ ꯍꯥꯏꯗꯤ ꯁꯤꯝꯄꯜ ꯑꯣꯏꯅ ꯃꯤꯅ ꯉꯥꯡꯕ ꯈꯣꯠꯄꯗ ꯉꯁꯤ ꯆꯠꯇꯕ꯫ ꯑꯗꯨꯒ ꯀꯩꯅꯣꯀꯣ, ꯇꯥꯏꯃꯤꯡꯁꯤꯅ ꯑꯌꯨꯛꯀꯤ ꯄꯨꯡ 8ꯒ ꯃꯤꯅꯤꯠ 43ꯗꯩꯅ ꯄꯨꯡ 12ꯒ ꯃꯤꯅꯤꯠ 48 ꯐꯥꯎ ꯑꯃ ꯂꯩꯔꯦ꯫ ꯑꯗꯒꯤ 2ꯒ ꯃꯤꯅꯤꯠ 9ꯗꯒꯤꯅ ꯄꯨꯡ 3ꯒ ꯃꯤꯅꯤꯠ 31 ꯐꯥꯎ ꯑꯃ ꯂꯩꯔꯦꯀꯣ꯫ ꯑꯗꯒꯤ 6ꯀ ꯃꯤꯅꯤꯠ 31ꯗꯒꯤꯅ ꯄꯨꯡ 8ꯒ ꯃꯤꯅꯤꯠ 9 ꯐꯥꯎ ꯑꯃ ꯂꯩꯔꯦ꯫ ꯑꯗꯒꯤ 9ꯒ ꯃꯤꯅꯤꯠ 48ꯗꯒꯤꯅ ꯅꯣꯡꯉꯥꯜꯂꯝꯗꯥꯏꯒꯤ ꯄꯨꯡ 2ꯒ ꯃꯤꯅꯤꯠ 43 ꯐꯥꯎ ꯑꯃ ꯂꯩꯔꯦꯀꯣ꯫ ꯁꯤꯁꯤꯅ ꯑꯩꯈꯣꯏꯒꯤ ꯉꯁꯤꯒꯤ ꯑꯣꯏꯅ ꯑꯐꯕ ꯇꯥꯏꯃꯤꯡꯀꯣ꯫ ꯑꯗꯣ ꯇ꯭ꯋꯤꯁꯗꯦꯁꯦꯀꯣ ꯑꯃꯨꯛ ꯍꯥꯏꯀꯣ, ꯍꯥꯏꯗꯤ ꯇ꯭ꯋꯤꯁꯗꯦꯁꯦ ꯑꯗꯨꯝ ꯀꯩꯀꯩ ꯇꯧꯕ ꯌꯥꯕ ꯀꯥꯏꯅꯒ ꯍꯥꯏꯔꯛꯑꯒꯗꯤꯀꯣ, ꯇ꯭ꯋꯤꯁꯗꯦꯁꯦꯀꯣ ꯄꯩꯁꯥ ꯅꯨꯡꯁꯥꯒꯤ ꯑꯣꯏꯅ ꯍꯥꯏꯔꯒꯁꯨꯀꯣ, ꯍꯥꯏꯗꯤ ꯁꯒꯣꯜꯁꯦꯟꯁꯨ ꯍꯥꯏꯅꯩꯀꯣ ꯄꯩꯁꯥ ꯄꯤꯗꯕꯁꯦ꯫ ꯇ꯭ꯋꯤꯁꯗꯦꯒꯨꯝꯕꯁꯤꯁꯨꯀꯣ, ꯍꯥꯏꯗꯤ ꯄꯩꯁꯥꯒꯨꯝꯕ ꯄꯤꯊꯣꯛꯀꯅꯨꯀꯣ꯫ ꯑꯩ ꯁꯨꯝ ꯑꯩ ꯏꯁꯥꯅ ꯇꯧꯕꯉꯩꯗꯨꯅꯤꯀꯣ ꯑꯩꯅ ꯃꯌꯥꯝꯗ ꯁꯤꯌꯔ ꯇꯧꯖꯩꯁꯦꯀꯣ꯫ ꯁꯒꯣꯜꯁꯦꯟꯕꯨꯗꯤ ꯄꯤꯊꯣꯛꯅꯗꯦ, ꯂꯛꯁꯃꯤ ꯅꯨꯃꯤꯠꯅꯦ, ꯑꯗꯨꯅꯦ ꯑꯗꯥꯅꯦꯅ ꯍꯥꯏꯀꯣ꯫ ꯑꯗꯨꯒ ꯌꯥꯔꯒꯗꯤ ꯍꯥꯏꯗꯤ ꯂꯩꯕꯥꯛ ꯄꯣꯛꯄꯁꯤꯁꯨꯀꯣ, ꯍꯥꯏꯗꯤ ꯄꯤꯗꯕꯒꯨꯝꯕ ꯇꯧꯕꯁꯦꯀꯣ꯫ ꯑꯗꯣ ꯉꯁꯥꯏꯒꯤ ꯊꯥꯡꯖ ꯈꯛꯇꯪꯅ ꯍꯥꯏꯗꯤ ꯀ꯭ꯂꯦꯟꯖꯤꯡ ꯇꯧꯕ ꯈꯛꯇꯪꯒꯤ ꯅꯠꯇꯕꯤꯗꯅꯦ, ꯑꯩꯈꯣꯏꯒꯤꯅꯦꯀꯣ, ꯂꯩꯕꯥꯛ ꯄꯣꯛꯄ ꯅꯨꯃꯤꯠꯇꯁꯨꯀꯣ, ꯍꯥꯏꯗꯤ ꯑꯩꯈꯣꯏꯅ ꯀ꯭ꯂꯦꯟꯁ ꯇꯧꯕ ꯍꯥꯏꯅ ꯈꯪꯗꯦ, ꯅꯠꯇ꯭ꯔꯒ ꯍꯥꯏꯗꯤ ꯀꯩꯅꯣꯝꯃ ꯑꯩꯈꯣꯏꯅ ꯏꯔꯒꯒꯨꯝꯕ ꯀꯛꯊꯠꯄ ꯈꯣꯠꯄ ꯂꯩꯅꯀꯣ, ꯑꯩꯒꯤ ꯂꯥꯏꯐꯇꯒꯤ ꯗꯤꯁꯀꯥꯔꯠ ꯇꯧꯅꯤꯡꯕ ꯄꯣꯠꯀꯨꯝꯕ ꯀꯩꯒꯨꯝꯕ ꯇꯧꯅꯤꯡꯉꯒꯗꯤꯀꯣ, ꯊꯋꯥꯏ ꯅꯨꯡꯉꯥꯏꯇ꯭ꯔꯒꯗꯤ ꯑꯗꯨꯝꯕ ꯃꯌꯥꯝꯗꯨꯁꯨꯀꯣ, ꯂꯩꯕꯥꯛ ꯄꯣꯛꯄ ꯅꯨꯃꯤꯠꯇ ꯇꯧꯊꯣꯛꯄꯗꯨꯁꯨ ꯑꯀꯥꯏꯕ ꯀꯩꯝꯇ ꯂꯩꯇꯦꯕꯀꯣ꯫ ꯑꯗꯣ ꯁꯤ ꯑꯗꯨꯝ ꯈꯔ ꯇꯧꯕ ꯌꯥꯏꯀꯣ ꯁꯨꯃꯥꯏꯅ꯫ ꯑꯗꯨꯒ ꯀꯩꯅꯣꯅ, ꯑꯗꯒꯤ ꯑꯩꯈꯣꯏꯅ ꯍꯥꯏꯗꯤ ꯀꯂꯔꯁꯦ ꯉꯁꯥꯏ ꯔꯦꯗ ꯁꯦꯠꯂꯣ ꯍꯥꯏꯀꯣ꯫ ꯔꯦꯗ ꯁꯦꯠꯄꯁꯦ, ꯔꯦꯗ ꯀꯠꯄ ꯈꯣꯠꯄꯁꯨ ꯌꯥꯏꯑꯕ ꯑꯗꯨꯝ ꯂꯥꯏꯗ ꯀꯩꯗ ꯔꯦꯗ ꯀꯠꯄ ꯃꯇꯝ, ꯍꯥꯏꯗꯤ ꯍꯩ ꯔꯥ ꯀꯠꯄ ꯃꯇꯝꯗ ꯑꯉꯥꯡꯕꯒꯨꯝꯕ ꯀꯠꯄꯅꯤ ꯈꯪꯗꯦ, ꯅꯠꯇ꯭ꯔꯒ ꯂꯩꯒꯨꯝꯕ ꯑꯉꯥꯡꯕ ꯀꯠꯄꯅꯤ ꯈꯪꯗꯦ, ꯑꯗꯨꯃꯥꯏꯅ꯫ ꯑꯗꯨ ꯉꯁꯥꯏꯒꯤ ꯍꯥꯏꯗꯤ ꯑꯩꯈꯣꯏꯅ ꯀꯩꯅꯣ ꯄꯤꯔꯤꯗꯅꯀꯣ, ꯔꯦꯗ ꯀꯂꯔ ꯁꯦꯠꯂꯣ ꯍꯥꯏꯕꯅꯦ꯫ ꯔꯦꯗꯁꯦ ꯁꯦꯠꯄ ꯐꯔꯛ ꯇꯥꯏꯌꯦꯅ ꯍꯥꯏꯔꯒꯁꯨ, ꯐꯤ ꯃꯆꯦꯠ ꯑꯃ, ꯂꯪ ꯃꯆꯦꯠ ꯑꯃ ꯑꯗꯨꯃꯥꯏꯅ ꯇꯧꯔꯒ ꯑꯗꯨꯝ ꯑꯩꯒꯤ ꯀꯨꯗꯥꯝꯗꯨꯗ ꯀꯩꯗ ꯀꯤꯁꯜꯂꯒꯁꯨꯀꯣ, ꯅꯨꯄꯥ ꯑꯣꯏꯇꯥꯔꯒꯁꯨ ꯔꯦꯗꯇꯤ ꯀꯩꯅꯣꯝꯗꯤ ꯌꯥꯎꯍꯟꯅꯤꯡꯉꯦ, ꯑꯩꯁꯦ ꯌꯨꯅꯤꯐꯣꯔꯝ ꯁꯦꯠꯂꯦ ꯈꯣꯠꯂꯦ ꯍꯥꯏꯔꯒꯗꯤ ꯑꯗꯨꯃꯥꯏꯅ ꯁꯤꯖꯤꯟꯅꯕꯤꯕꯁꯨ ꯌꯥꯏꯀꯣ ꯔꯦꯗꯁꯦ꯫ ꯑꯗꯨꯒ ꯅꯝꯕꯔꯁꯦ ꯀꯥꯏꯗ ꯁꯤꯖꯤꯟꯅꯗꯣꯏꯅꯣ, ꯀꯃꯥꯏꯅ ꯇꯧꯗꯣꯏꯅꯣꯅ ꯍꯪꯉꯛꯄ ꯌꯥꯝ ꯌꯥꯎꯋꯦꯀꯣ꯫ ꯑꯅꯧꯕꯉꯩꯒꯤ ꯑꯣꯏꯔꯝꯒꯅꯤ, ꯑꯗꯨ ꯈꯪꯉꯝꯃꯣꯏꯀꯣ, ꯁꯨꯝ ꯅꯧꯅ ꯚꯤꯗꯤꯑꯣ ꯌꯦꯡꯕꯉꯩꯗꯤ꯫ ꯈꯨꯗꯥꯡꯗ ꯏꯌꯣ, ꯁ꯭ꯋꯥꯏꯗ ꯏꯒꯦꯔꯥ ꯅꯠꯇ꯭ꯔꯒ ꯈꯤꯇꯪ ꯆꯈꯠꯂꯒ ꯄꯥꯝꯕꯣꯝꯒꯨꯝꯕꯗ ꯏꯒꯦꯔꯥꯀꯣ, ꯑꯗꯨꯃꯥꯏꯅ ꯏꯌꯣ꯫ ꯅꯣꯡꯃ ꯅꯣꯡꯃꯩ ꯍꯥꯏꯔꯤꯕ ꯅꯝꯕꯔ ꯁꯨꯝ ꯕ꯭ꯂꯨ ꯀꯂꯔꯒꯤ ꯄꯦꯟꯅꯀꯣ, ꯍꯥꯏꯗꯤ ꯕ꯭ꯂꯨ ꯀꯂꯔꯒꯤ ꯄꯦꯟꯅ, ꯕ꯭ꯂꯦꯛꯅ ꯏꯕ ꯌꯥꯗꯦꯀꯣ, ꯑꯗꯨꯗꯨꯃꯒ ꯇꯧꯕꯤꯕ ꯌꯥꯏꯀꯣ꯫ ꯑꯗꯣ ꯁꯤꯗ ꯂꯩꯔꯦ ꯑꯩꯈꯣꯏꯒꯤ ꯉꯁꯤꯒꯤ ꯀꯥꯔꯠꯀꯤ ꯃꯦꯁꯦꯖꯁꯦ ꯃꯌꯥꯝ꯫ Thank you.